ꯇꯣꯝ ꯇꯤꯚꯤꯅ ꯑꯈꯟꯅꯅ ꯂꯧꯈꯠꯆꯔꯛꯄ ꯑꯗꯣꯝꯒꯤ ꯈꯣꯟꯖꯦꯜꯒꯤ ꯊꯧꯔꯝꯒꯤ ꯈꯨꯠꯊꯥꯡꯗ ꯃꯤꯌꯥꯝꯒꯤ ꯇꯣꯉꯥꯟ ꯇꯣꯉꯥꯟꯕ ꯋꯥꯐꯝ ꯀꯌꯥ ꯐꯣꯡꯗꯣꯛꯄꯤꯔꯛꯄ ꯂꯦꯞꯇ꯭ꯔꯤ꯫ ꯀꯔꯝ ꯀꯔꯝꯕ ꯃꯤꯑꯣꯏꯁꯤꯡꯅ ꯀꯔꯤ ꯀꯔꯝꯕ ꯋꯥꯐꯝꯁꯤꯡ ꯊꯝꯕꯤꯔꯛꯄꯒꯦ ꯍꯥꯏꯕꯗꯨ ꯃꯤꯌꯥꯝ ꯄꯨꯟꯅ ꯑꯃꯨꯛꯇꯪ ꯇꯥꯃꯤꯟꯅꯁꯤ꯫ ꯑꯩ ꯃꯤꯌꯥꯝꯒꯤ ꯃꯐꯝꯗ ꯊꯥꯒꯠ ꯋꯥꯍꯩ ꯈꯔ ꯐꯣꯡꯗꯣꯛꯆꯔꯤ꯫ ꯑꯩꯒꯤꯗꯃꯛ ꯃꯤꯌꯥꯝꯅ ꯃꯇꯦꯡ ꯇꯧꯕꯤꯔꯛꯄ ꯑꯃꯗꯤ ꯑꯩꯒꯤꯗꯃꯛ ꯍꯦꯜꯞ ꯇꯧꯕꯤꯕꯁꯤꯡ, ꯏꯆꯦ ꯕꯕꯤꯅꯥ, ꯃꯁꯥꯛ, ꯌꯨꯅꯤꯀꯥꯁ, ꯑꯇꯩ NGOꯁꯤꯡ ꯑꯃꯗꯤ ꯁꯪꯁꯊꯥꯟ, ꯏꯕꯨꯡ ꯏꯄ꯭ꯋꯥ, ꯏꯆꯦ ꯏꯆꯜꯁꯤꯡꯕꯨꯁꯨ ꯍꯥꯏꯅꯤꯡꯉꯥꯏ ꯂꯩꯇꯅ ꯏꯀꯣꯛ ꯅꯣꯟꯖꯔꯤ꯫ ꯃꯌꯥꯝꯒꯤ ꯃꯇꯦꯡꯗꯒꯤ ꯑꯩꯁꯨ ꯅꯥꯕ ꯐꯕ ꯑꯣꯏꯖꯒꯦ꯫ ꯃꯌꯥꯝꯒꯤ ꯇꯧꯕꯤꯃꯜꯁꯨ ꯄꯨꯟꯁꯤꯒꯤ ꯀꯥꯎꯖꯔꯣꯏ ꯑꯃꯗꯤ ꯁꯣꯁꯤꯌꯦꯜ ꯃꯦꯗꯤꯌꯥ ꯑꯃꯗꯤ ꯇꯣꯝ ꯇꯤꯚꯤꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏꯗꯤ ꯁꯔꯀꯥꯔꯒꯤ ꯃꯥꯏꯀꯩꯗꯁꯨ ꯑꯩꯈꯣꯏ ꯀꯩꯝꯇ ꯀꯥꯟꯅꯕ ꯐꯪꯖꯗꯦ꯫ ꯀꯩꯒꯤꯅꯣ ꯍꯥꯏꯕꯗ ꯑꯩꯈꯣꯏ ꯀꯥꯔꯗ ꯄꯥꯏꯗꯕꯅꯤꯅ ꯀꯥꯔꯗ MLA ꯃꯌꯨꯝꯗ ꯆꯠꯂꯦ ꯁꯥꯕꯤꯅꯕ, ꯑꯗꯨ ꯆꯦ ꯆꯥꯡ ꯊꯥꯒꯠꯂꯦ, ꯑꯗꯨ ꯐꯪꯗꯦ꯫ ꯍꯧꯖꯤꯛꯇꯤ ꯀꯥꯔꯗ ꯄꯥꯏꯗ꯭ꯔꯗꯤ ꯆꯦꯡ ꯆꯥꯛꯁꯨ ꯐꯪꯗꯦ, ꯂꯩꯀꯥꯏꯗ ꯏꯟꯖꯥꯡ ꯅꯥꯄꯤ ꯌꯦꯟꯕ ꯈꯣꯠꯄ ꯑꯝꯇ ꯐꯪꯗꯦ꯫ ꯑꯗꯨ ꯃꯔꯤ ꯂꯩꯅꯕꯁꯤꯡꯅ ꯌꯦꯡꯁꯤꯟꯕꯤꯌꯨ꯫ ꯁꯤꯒꯤ ꯑꯩꯈꯣꯏꯗꯤ ꯀꯩꯒꯤꯅꯣ ꯍꯥꯏꯕꯗ ꯁꯨꯔ ꯅꯣꯝꯃꯒ ꯆꯥꯖꯕꯅꯤꯅ ꯅꯣꯡꯃꯒꯤ ꯁꯨꯕ ꯆꯠꯍꯧꯗ꯭ꯔꯒꯗꯤ ꯑꯩꯈꯣꯏ ꯆꯥꯛ ꯆꯥꯕ ꯍꯥꯏꯗꯤ ꯐꯪꯖꯗꯦ꯫ ꯑꯗꯨ ꯏꯆꯥ ꯏꯁꯨ ꯁꯦꯝꯃꯤꯕ, ꯑꯗꯒꯤ ꯏꯃꯨꯡꯒꯤ ꯑꯍꯜ ꯂꯃꯟ ꯁꯨꯕ ꯅꯣꯝꯕ ꯉꯝꯗꯕ ꯐꯅꯌꯥꯝ ꯂꯩ ꯑꯩꯈꯣꯏ ꯏꯃꯨꯡꯁꯤꯒꯤ ꯑꯣꯏꯅ꯫ ꯑꯗꯨ ꯃꯔꯤ ꯂꯩꯕ ꯃꯤ ꯌꯦꯡꯁꯤꯟꯕꯤꯌꯨ꯫ ꯍꯧꯖꯤꯛ ꯃꯥꯂꯦꯝꯒꯤ ꯑꯣꯏꯅ ꯌꯥꯝꯅ ꯇꯝꯊꯤꯔꯕ ꯂꯥꯏꯅꯥ ꯂꯥꯏꯆꯠ ꯀꯣꯚꯤꯗ-19 ꯀꯣꯔꯣꯅꯥ ꯚꯥꯏꯔꯁ ꯉꯥꯛꯊꯣꯛꯅꯕꯒꯤ ꯊꯋꯥꯏ ꯈꯨꯠꯇ ꯍꯥꯞꯂꯒ ꯆꯦꯟꯅꯔꯤꯉꯩ ꯂꯥꯜꯂꯛꯁꯤꯗ ꯀꯥꯔꯕꯥꯔ ꯋꯥꯂꯥ ꯃꯤꯑꯣꯏ ꯈꯔꯗꯤ ꯁꯦꯟꯗꯣꯡ ꯇꯥꯟꯅꯕ ꯆꯦꯟꯕꯗ ꯋꯥꯔꯕ ꯄ꯭ꯔꯖꯥꯗꯒꯤ ꯏ ꯆꯨꯞꯂꯤ꯫ ꯏꯃꯨꯡ ꯑꯃꯒꯤ ꯅꯣꯡꯃꯒꯤ ꯆꯪꯗꯕ ꯌꯥꯗ꯭ꯔꯕ ꯄꯣꯠꯂꯝꯁꯤꯡꯗ 50 ꯀꯦꯖꯤ ꯆꯦꯡ ꯕꯦꯒ ꯑꯃꯗ ꯂꯨꯄꯥ 1800, ꯄꯦꯇ꯭ꯔꯣꯜ ꯂꯤꯇꯔ ꯑꯃꯗ ꯂꯨꯄꯥ 150, ꯑꯂꯨ ꯀꯦꯖꯤ ꯑꯃꯗ ꯂꯨꯄꯥ 100, ꯀ꯭ꯋꯥ ꯖꯔꯗꯥ ꯃꯇꯞ ꯑꯃꯗ ꯂꯨꯄꯥ 50, ꯑꯃꯔꯣꯝꯗ ꯐꯥꯔꯃꯥꯁꯤꯗꯒꯤ ꯁꯦꯅꯤꯇꯥꯏꯖꯔꯒꯤ ꯄꯣꯠ ꯑꯃ ꯐꯥꯎꯕ ꯂꯩꯕ ꯐꯪꯗꯦ, ꯃꯥꯛꯁ ꯂꯩꯕ ꯐꯪꯗꯦ꯫ ꯚꯥꯏꯔꯁ ꯑꯁꯤꯕꯨ ꯊꯤꯡꯅꯕ ꯋꯥꯠꯂꯤꯕ ꯄꯣꯠꯂꯝꯁꯤꯡ ꯑꯁꯤ ꯄꯨꯁꯤꯜꯂꯛꯅꯕ ꯇꯧꯅꯕꯗꯤ ꯍꯣꯠꯅꯗ꯭ꯔꯒ ꯀ꯭ꯋꯥ ꯃꯅꯥ ꯖꯔꯗꯥ ꯄꯨꯁꯤꯜꯂꯒ ꯁꯦꯟꯗꯣꯡ ꯆꯥꯎꯅ ꯇꯥꯟꯅꯕ ꯍꯣꯠꯅꯔꯤ꯫ ꯕꯤꯖꯤꯅꯦꯁꯀꯤ ꯂꯝꯗ ꯃꯅꯤꯄꯨꯔꯗꯒꯤ ꯆꯥꯏꯅꯥꯅ ꯀꯔꯤ ꯍꯦꯜꯂꯨꯅꯤ? ꯅꯣꯡꯃꯒꯤ ꯆꯪꯗꯕ ꯌꯥꯗ꯭ꯔꯕ ꯆꯤꯟꯖꯥꯛꯀꯤ ꯄꯣꯠꯂꯝꯁꯤꯡ ꯂꯩꯅꯕ ꯍꯣꯠꯅꯕꯗ ꯂꯥꯏꯔꯕ ꯄ꯭ꯔꯖꯥꯗꯤ ꯋꯥꯕꯅ ꯈꯝ ꯊꯦꯡꯂꯦ꯫ ꯃꯁꯤ ꯈꯨꯜꯂꯛ ꯃꯅꯨꯡ ꯍꯟꯖꯤꯟꯕꯗ ꯂꯩꯕ ꯗꯨꯀꯥꯟꯁꯤꯡꯗꯅ ꯍꯦꯜꯂꯤ꯫ ꯃꯔꯤ ꯂꯩꯅꯕ ꯒꯣꯔꯃꯦꯟꯒꯤ ꯗꯤꯄꯥꯔꯠꯃꯦꯟꯕꯨ ꯃꯤꯠꯌꯦꯡ ꯈꯔ ꯆꯪꯍꯟꯅꯤꯡꯏ꯫ ꯑꯃꯔꯣꯝꯗꯅ ꯒꯣꯔꯃꯦꯟꯅ ꯂꯧꯈꯠꯂꯤꯕ ꯂꯣꯛꯗꯥꯎꯟ ꯑꯁꯤꯕꯨꯁꯨ ꯉꯥꯛꯅ ꯆꯠꯍꯟꯅꯤꯡꯏ꯫ ꯃꯁꯤ ꯑꯩꯈꯣꯏ ꯑꯩꯈꯣꯏꯒꯤ ꯊꯋꯥꯏ ꯀꯟꯖꯅꯕꯅꯤ꯫ ꯃꯅꯤꯄꯨꯔꯒꯤ ꯑꯣꯏꯅ ꯈ꯭ꯋꯥꯏꯗꯒꯤ ꯅꯨꯡꯉꯥꯏꯕ ꯃꯤꯀꯨꯞꯁꯦ ꯉꯁꯤ ꯑꯣꯏꯔꯝꯒꯗ꯭ꯔꯥ ꯍꯥꯏꯅ ꯈꯟꯖꯩ꯫ ꯀꯩꯅꯣ ꯍꯥꯏꯕ ꯃꯇꯝꯗ, ꯑꯍꯥꯟꯕ ꯀꯣꯚꯤꯗ ꯄꯦꯁꯦꯟ ꯑꯣꯏꯈꯤꯕꯤ ꯏꯆꯜ ꯉꯁꯤ ꯅꯧꯅ ꯇꯦꯁ ꯇꯧꯕꯗ ꯃꯍꯥꯛꯀꯤ ꯔꯤꯖꯜ ꯑꯗꯨ ꯅꯦꯒꯦꯇꯤꯞ ꯂꯥꯛꯈꯤꯕꯁꯦ, ꯃꯁꯤꯅ ꯈ꯭ꯋꯥꯏꯗꯒꯤ ꯃꯅꯤꯄꯨꯔꯒꯤ ꯅꯨꯡꯉꯥꯏꯕ ꯃꯤꯀꯨꯞ ꯑꯃ ꯑꯣꯏꯔꯝꯒꯗ꯭ꯔꯥ ꯍꯥꯏꯅ ꯈꯟꯖꯩ꯫ ꯃꯁꯤꯒꯤ ꯏꯔꯣꯏꯅꯅ ꯑꯅꯤꯁꯨꯕ ꯄꯦꯁꯦꯟ ꯑꯣꯏꯕꯤꯔꯤꯕ ꯃꯨꯁꯂꯤꯝ ꯑꯍꯜ ꯑꯣꯏꯕꯤꯔꯕ ꯏꯄꯥ ꯁꯛꯂꯕ ꯑꯗꯨꯕꯨꯁꯨ ꯃꯍꯥꯛꯀꯤ ꯅꯧꯅ ꯇꯧꯔꯛꯀꯗꯕ ꯇꯦꯁꯁꯤꯡꯗ ꯑꯊꯨꯕ ꯃꯇꯝꯗ ꯅꯦꯒꯦꯇꯤꯞ ꯔꯤꯖꯜ ꯄꯨꯔꯛꯄꯁꯨ ꯑꯣꯏꯁꯅꯨ꯫ ꯑꯗꯣ ꯁꯨꯛ ꯅꯨꯡꯉꯥꯏꯔꯕ ꯃꯤꯀꯨꯞ ꯍꯥꯏꯕ ꯇꯥꯔꯦ, ꯑꯁꯤꯒꯨꯝꯕ ꯅꯨꯡꯉꯥꯏꯔꯕ ꯃꯤꯀꯨꯞ ꯑꯁꯤꯗꯗꯤ ꯈ꯭ꯋꯥꯏꯗꯒꯤ ꯅꯨꯡꯉꯥꯏꯇꯕ ꯄꯥꯎ ꯑꯃꯅ ꯀꯔꯤꯅꯣ ꯍꯥꯏ ꯀꯥꯟꯗ, ꯉꯁꯤꯒꯤ ꯑꯦꯌꯥꯔꯄꯣꯔꯠꯇ ꯀ꯭ꯋꯥ ꯃꯅꯥ ꯃꯌꯥꯝ ꯊꯨꯡꯉꯕꯒꯤ ꯄꯥꯎ ꯑꯁꯤꯅ ꯑꯩꯈꯣꯏꯒꯤ ꯉꯁꯤ ꯁꯣꯁꯤꯌꯦꯜ ꯃꯦꯗꯤꯌꯥꯗ ꯌꯥꯝꯅ ꯅꯨꯡꯉꯥꯏꯇꯕ ꯑꯃ ꯑꯣꯏꯍꯜꯂꯦ꯫ ꯀ꯭ꯋꯥ ꯃꯅꯥꯒꯤ ꯄꯣꯠꯂꯝꯒ ꯄꯨꯁꯤꯜꯂꯛꯑꯒ ꯍꯤꯗꯥꯛ ꯂꯥꯡꯊꯛ ꯄꯨꯁꯤꯜꯂꯛꯄ ꯎꯔꯝꯕꯩꯗꯤ ꯐꯕ, ꯑꯗꯒꯤ ꯆꯥꯅꯕ ꯊꯛꯅꯕ ꯄꯣꯠꯂꯝ ꯄꯨꯁꯤꯜꯂꯛꯄꯩꯗꯤ ꯐꯕ, ꯀ꯭ꯋꯥ ꯃꯅꯥ ꯄꯨꯁꯤꯜꯂꯛꯄꯒꯤ ꯃꯁꯤꯃꯛ ꯁꯣꯁꯤꯌꯦꯜ ꯃꯦꯗꯤꯌꯥꯗ ꯎꯔꯛꯄꯁꯤ, ꯃꯁꯤꯃꯛꯅ ꯑꯆꯨꯝꯕ ꯑꯣꯏꯔꯒꯗꯤ ꯃꯔꯤ ꯂꯩꯅꯕ ꯑꯣꯊꯣꯔꯤꯇꯤꯅ ꯈꯤꯇꯪ ꯌꯦꯡꯉꯒ ꯃꯁꯤ ꯑꯝꯇꯪ ꯌꯥꯗꯦ ꯍꯥꯏꯕ ꯄꯣꯠꯇꯨꯃ ꯈꯪꯍꯟꯖꯅꯤꯡꯉꯤ꯫ ꯃꯁꯤꯃꯛ ꯌꯥꯝ ꯊꯋꯥꯏ ꯅꯨꯡꯉꯥꯏꯇꯕ ꯍꯥꯏꯇꯥꯔꯦ, ꯃꯅꯤꯄꯨꯔꯒꯤ ꯑꯁꯨꯛ ꯅꯨꯡꯉꯥꯏꯔꯕ ꯃꯤꯀꯨꯞ ꯑꯁꯤꯗ꯫